ꯉꯔꯥꯡ ꯃꯅꯤꯄꯨꯔꯗ ꯍꯧꯖꯤꯛ ꯂꯥꯏꯆꯠ ꯑꯃ ꯑꯣꯏꯅ ꯄ꯭ꯔꯤꯊꯤꯕꯤꯒꯤ ꯃꯐꯝ ꯈꯨꯗꯤꯡꯃꯛꯇ ꯁꯟꯗꯣꯔꯛꯂꯤꯕ ꯀꯣꯚꯤꯗ-19 ꯑꯁꯤ ꯃꯅꯤꯄꯨꯔꯗꯁꯨ ꯌꯧꯔꯛꯈ꯭ꯔꯦ꯫ ꯄꯦꯁꯦꯟ ꯅꯨꯄꯤ ꯃꯆꯥ ꯑꯃ ꯌꯧꯔꯛꯈ꯭ꯔꯦ꯫ ꯃꯥꯁꯦ ꯍꯧꯖꯤꯛ ꯍꯧꯖꯤꯛ ꯑꯩꯈꯣꯏꯒꯤ ꯑꯥꯏꯁꯣꯂꯦꯁꯟ ꯋꯥꯔꯗ, ꯖꯦꯅꯤꯝꯁꯀꯤ ꯑꯥꯏꯁꯣꯂꯦꯁꯟ ꯋꯥꯔꯗꯇ ꯊꯝꯖꯔꯤ꯫ ꯑꯗꯨꯒ ꯍꯧꯖꯤꯛ ꯍꯧꯖꯤꯛ ꯃꯥꯒꯤ ꯃꯁꯥꯒꯤ ꯐꯤꯕꯝ ꯑꯁꯤ ꯌꯥꯝ ꯀꯟꯅ ꯁꯣꯛꯆꯤꯟꯕ ꯑꯣꯏꯗ꯭ꯔꯤ꯫ ꯑꯗꯣ ꯉꯔꯥꯡ ꯂꯩꯔꯝꯕ ꯁꯤꯝꯇꯝ ꯁꯥꯏꯟꯁꯤꯡꯗꯒꯤ ꯉꯁꯤ ꯑꯗꯨꯝ ꯈꯔ ꯏꯝꯄ꯭ꯔꯨꯚꯃꯦꯟ ꯂꯥꯛꯏ꯫ ꯑꯗꯣ ꯑꯁꯤꯒꯨꯝꯕ ꯈꯨꯗꯣꯡꯊꯤꯅꯤꯡꯉꯥꯏ ꯑꯣꯏꯔꯕ ꯂꯥꯏꯆꯠꯁꯤꯡ ꯑꯁꯤ ꯁꯟꯗꯣꯔꯛꯄꯗꯒꯤ ꯊꯤꯡꯅꯅꯕ ꯑꯃꯗꯤ ꯂꯥꯌꯦꯡꯅꯅꯕ ꯑꯩꯈꯣꯏ ꯗꯣꯛꯇꯔꯁꯤꯡ ꯑꯃꯗꯤ ꯑꯣꯊꯣꯔꯤꯇꯤꯒꯤ ꯃꯥꯏꯀꯩꯗꯒꯤ ꯉꯝꯕ ꯃꯇꯦꯡ ꯑꯩꯈꯣꯏ ꯀꯟꯅ ꯍꯣꯠꯅꯖꯔꯤ꯫ ꯍꯧꯖꯤꯛ ꯍꯧꯖꯤꯛ ꯑꯩꯅ ꯂꯩꯖꯔꯤꯕꯁꯦ ꯑꯥꯏꯁꯣꯂꯦꯁꯟ ꯔꯨꯝꯅꯤ꯫ ꯁꯤꯗ ꯍꯧꯖꯤꯛꯀꯤ ꯑꯣꯏꯅꯗꯤ ꯁꯣꯝ ꯅꯥꯀꯟꯗ ꯕꯦꯗ ꯃꯔꯤ ꯂꯩꯔꯦ, ꯚꯦꯟꯇꯤꯂꯦꯇꯔ ꯑꯃ ꯂꯩꯔꯦ, ꯚꯦꯟꯇꯤꯂꯦꯇꯔꯁꯤ ꯃꯁꯤꯡ ꯈꯔ ꯋꯥꯠꯂꯤ꯫ ꯑꯗꯨꯒ ꯑꯇꯣꯞꯄ ꯁꯥꯏꯠ ꯑꯃꯗꯁꯨ ꯑꯇꯣꯞꯄ ꯕꯦꯗ ꯑꯍꯨꯝ ꯑꯃꯒ ꯂꯩꯖꯔꯤ꯫ ꯑꯗꯣ ꯍꯧꯔꯛꯏꯕꯁꯤ ꯑꯅꯥꯕꯁꯤ ꯃꯅꯤꯄꯨꯔꯗ ꯆꯪꯕ ꯍꯧꯔꯛꯈ꯭ꯔꯕꯅꯤꯅ ꯂꯩꯕꯤꯔꯤꯕ ꯃꯤꯄꯨꯝ ꯈꯨꯗꯤꯡꯃꯛꯅ ꯒ꯭ꯌꯥꯟ ꯇꯥꯅ ꯌꯨꯝꯗ ꯂꯣꯛꯗꯥꯎꯟ ꯇꯧꯕꯤꯔꯒ ꯌꯨꯝꯗ ꯂꯦꯡꯗꯅ ꯂꯩꯕꯤꯔꯒ ꯃꯄꯥꯟꯗ ꯄꯨꯟꯕꯤꯗꯕ, ꯌꯨꯝ ꯌꯨꯝꯗ ꯆꯦꯛꯁꯤꯟꯅ ꯂꯩꯕꯤꯔꯒ ꯂꯥꯛꯏꯕ ꯑꯅꯥꯕꯁꯤ ꯁꯟꯗꯣꯛꯄꯤꯔꯛꯇꯅꯕ ꯃꯈꯥ ꯇꯥꯕ ꯍꯣꯠꯅꯕꯤꯃꯤꯟꯅꯁꯤ ꯍꯥꯏꯅ